ꯑꯁꯂꯥꯃꯨ ꯑꯂꯥꯏꯀꯨꯝ꯫ ꯅꯨꯡꯊꯤꯜꯒꯤ ꯄꯥꯎ ꯄꯨꯔꯒ ꯂꯥꯛꯆꯔꯤ꯫ ꯏꯝꯄꯣꯔꯇꯦꯟ ꯑꯣꯏꯕ ꯑꯞꯗꯦꯠꯅꯤ꯫ ꯍꯧꯖꯤꯛꯀꯤ ꯃꯈꯣꯏꯒꯤ ꯒꯥꯖꯥꯒꯤ ꯃꯇꯦꯡꯒꯤꯗꯃꯛꯇ ꯂꯥꯛꯏꯕ ꯒ꯭ꯂꯣꯕꯦꯜ ꯐ꯭ꯂꯣꯇꯤꯂꯥ ꯍꯥꯏꯔꯤꯕ ꯖꯍꯥꯖ ꯈꯔ ꯏꯖꯔꯥꯌꯦꯜꯒꯤ ꯅꯦꯚꯤꯒꯤ ꯇꯔꯞꯇꯒꯤ ꯐꯥꯗꯨꯅ ꯄꯨꯈ꯭ꯔꯦ꯫ ꯑꯁꯤꯗ ꯗꯔꯖꯟ 2ꯒꯤ ꯃꯊꯛꯇ ꯃꯤꯑꯣꯏ ꯄꯨꯝꯅꯃꯛ ꯐꯥꯔꯒ ꯑꯁꯗꯣꯠ ꯍꯥꯏꯔꯤꯕ ꯃꯈꯣꯏꯒꯤ ꯄꯣꯔꯠꯁꯤꯗ ꯄꯨꯗꯨꯅ ꯆꯠꯈ꯭ꯔꯦ꯫ ꯑꯗꯨ ꯈꯔ ꯑꯃꯁꯨ ꯂꯥꯛꯏ꯫ ꯃꯈꯥ ꯇꯥꯕꯗ ꯑꯗꯨꯝ ꯃꯈꯣꯏꯒꯤ ꯃꯇꯨꯡ ꯏꯟꯅꯔꯛꯄ ꯑꯁꯤꯗ ꯀꯟꯇ꯭ꯔꯤ 50ꯒꯤ ꯃꯊꯛꯀꯤ ꯃꯤꯑꯣꯏꯅꯤ ꯁꯤꯗ ꯌꯥꯎꯔꯤꯁꯦ꯫ ꯖꯍꯥꯖ 40ꯒꯤ ꯃꯊꯛꯇꯅꯤ ꯂꯥꯛꯏꯁꯦ ꯍꯧꯖꯤꯛꯀꯤ ꯒꯥꯖꯥꯒꯤ ꯃꯇꯦꯡꯒꯤꯗꯃꯛꯇ꯫ ꯆꯥꯅꯤꯡꯉꯥꯏ ꯊꯛꯅꯤꯡꯉꯥꯏ ꯑꯁꯤꯒ ꯂꯣꯏꯅꯅ ꯗꯣꯛꯇꯔ, ꯃꯗ꯭ꯔꯩꯗꯤ, ꯍꯤꯗꯥꯛ ꯂꯥꯡꯊꯛ ꯑꯁꯤ ꯄꯨꯝꯅꯃꯛꯁꯦ ꯄꯨꯔꯒ ꯂꯥꯛꯏꯕꯅꯤ꯫ ꯑꯁꯤ ꯉꯔꯥꯡ ꯐꯥꯎꯕꯗ ꯇꯨꯔꯀꯤ ꯑꯣꯏꯒꯦꯔꯥ ꯑꯃ ꯑꯃ ꯑꯣꯏꯒꯦꯔꯥ ꯂꯣꯏꯅꯃꯛꯅ ꯈꯔ ꯈꯔ ꯑꯩꯈꯣꯏꯒꯤ ꯃꯇꯦꯡ ꯇꯧꯕꯤꯗꯨꯅ ꯃꯈꯣꯏꯁꯤꯕꯨ ꯒꯥꯔꯗ ꯇꯧꯕꯤꯔꯒ ꯂꯥꯛꯄꯅꯤ꯫ ꯃꯗꯨꯃꯛꯄꯨ ꯉꯁꯤ ꯑꯌꯨꯛꯀꯤ ꯚꯤꯗꯤꯑꯣ ꯈꯔ ꯊꯣꯛꯂꯛꯏꯁꯤꯗꯤ ꯎꯔꯒ ꯐꯤꯕꯝꯁꯤ ꯏꯆꯥ ꯆꯥꯗ꯭ꯔꯦ꯫ ꯃꯈꯣꯏꯅ ꯇꯧꯔꯤꯁꯦ, IDFꯀꯤ ꯃꯈꯣꯏꯒꯤ ꯅꯦꯚꯤꯅ ꯇꯧꯔꯤꯁꯦ, ꯏꯖꯔꯥꯌꯦꯜꯒꯤ ꯌꯥꯝ ꯁꯥꯊꯤꯅ ꯎꯁꯤꯠꯇꯕ ꯍꯥꯏꯕꯕꯨ ꯌꯨꯔꯣꯞ ꯀꯟꯇ꯭ꯔꯤ ꯑꯣꯏꯒꯦꯔꯥ ꯃꯁꯤꯗ ꯌꯥꯎꯔꯤꯕ ꯃꯤꯑꯣꯏ ꯃꯈꯩꯕꯨ ꯌꯥꯝꯅ ꯁꯥꯊꯤꯅ ꯎꯁꯤꯠꯇꯕꯒꯤ ꯃꯑꯣꯡꯗꯅꯤ ꯇꯧꯔꯤꯁꯦ꯫ ꯑꯗꯨꯒꯁꯨ ꯗꯨꯅꯤꯌꯥꯁꯤ ꯂꯣꯏꯅ, ꯗꯨꯅꯤꯌꯥꯒꯤ ꯍꯨꯀꯨꯃꯠꯁꯦ, ꯍꯨꯀꯨꯃꯠ ꯇꯧꯔꯤꯕ, ꯒꯣꯔꯃꯦꯟ ꯄꯥꯜꯂꯤꯕ, ꯅꯤꯡꯊꯧ ꯄꯥꯜꯂꯤꯕ ꯗꯦꯁ ꯃꯈꯩꯁꯤ ꯂꯣꯏꯅ ꯆꯨꯞ ꯃꯥꯔꯤꯗꯅ ꯂꯩꯔꯤꯕꯅꯤ꯫ ꯑꯗꯨꯒ ꯂꯣꯏꯅꯅ ꯗꯣꯅꯥꯜꯗ ꯇ꯭ꯔꯝꯞꯅ ꯄꯨꯔꯛꯄ ꯍꯧꯖꯤꯛꯀꯤ ꯁꯤꯁꯐꯥꯌꯔꯒꯤ, ꯒꯥꯖꯥꯒꯤ ꯂꯥꯟ ꯂꯦꯞꯄꯒꯤ ꯁꯤꯁꯐꯥꯌꯔꯒꯤ ꯃꯥꯒꯤ 20 ꯄꯣꯏꯟꯠꯁꯦ, ꯄꯣꯏꯟꯠ 20, 21ꯒꯤ ꯄꯣꯏꯟꯠꯁꯦ ꯑꯔꯕ ꯀꯟꯇ꯭ꯔꯤ ꯃꯈꯩ ꯂꯣꯏꯅꯃꯛꯅꯁꯨ ꯌꯥꯝꯅ ꯊꯥꯒꯠꯂꯛꯏꯀꯣ꯫ ꯑꯁꯤꯗ ꯃꯅꯨꯡꯁꯤꯗ ꯏꯝꯄꯣꯔꯇꯦꯟ ꯋꯥ ꯈꯔ ꯌꯥꯎꯔꯤꯕ꯫ ꯃꯇꯝ ꯑꯃꯗ ꯒꯥꯖꯥꯁꯤ ꯈꯥꯂꯤ ꯇꯧꯕꯒꯤ ꯗꯣꯅꯥꯜꯗ ꯇ꯭ꯔꯝꯞꯅ ꯍꯥꯏꯈꯤꯕꯅꯤ꯫ ꯃꯇꯝ ꯑꯃꯗ ꯒꯥꯖꯥꯁꯤ ꯄꯨꯔꯥ ꯈꯥꯂꯤ ꯇꯧꯊꯣꯛꯎ ꯍꯥꯏꯅ ꯗꯣꯅꯥꯜꯗ ꯇ꯭ꯔꯝꯞꯅ ꯃꯥꯒꯤ, ꯑꯩꯈꯣꯏꯒꯤ ꯀꯔꯤ ꯍꯥꯏꯅꯤ ꯍꯥꯏꯕꯗ, ꯒꯥꯖꯥꯁꯤꯗ ꯁꯦꯝꯒꯠ ꯁꯥꯒꯠꯄ ꯃꯥꯒꯤ ꯇꯔꯞꯇꯒꯤ ꯑꯩꯈꯣꯏꯒꯤ ꯕꯦꯍꯌꯥꯒꯤ ꯑꯩꯈꯣꯏꯒꯤ ꯕꯤꯆ ꯑꯗꯨꯒꯨꯝꯕ ꯁꯦꯝꯒꯠꯄꯒꯤ ꯃꯃꯥꯡꯉꯩꯗ ꯃꯥꯅ ꯐꯣꯡꯗꯣꯛꯈꯤꯕꯅꯤ, ꯃꯌꯥꯝꯁꯨ ꯈꯪꯉꯤꯕꯅꯤ꯫ ꯑꯗꯨꯒꯤ ꯃꯑꯣꯡꯗꯅꯤ ꯍꯧꯖꯤꯛ ꯀꯨꯝꯊꯔꯛꯏꯁꯦ꯫ ꯅꯦꯇꯟꯌꯥꯍꯨꯅ ꯗꯣꯅꯥꯜꯗ ꯇ꯭ꯔꯝꯞꯇ "ꯅꯍꯥꯛꯀꯤ ꯒꯥꯖꯥ ꯂꯣꯏꯔꯦ, ꯁꯤꯔꯦ" ꯍꯥꯏꯅ ꯄꯤꯖꯜꯂꯨꯕꯗꯣ, ꯑꯗꯨꯒꯤ ꯃꯑꯣꯡꯗꯅꯤ ꯍꯧꯖꯤꯛꯀꯤ ꯃꯥꯅ ꯄꯨꯔꯛꯏꯕ ꯀꯩꯅꯣꯝꯁꯦ꯫ ꯃꯥꯅ ꯁꯤꯗ ꯍꯥꯏꯔꯤꯁꯤꯅꯕꯨ, ꯒꯥꯖꯥꯗ ꯂꯥꯟ ꯂꯦꯞꯄꯩ ꯃꯇꯨꯡꯗ ꯃꯤ ꯐꯥꯈꯤꯕ ꯊꯥꯗꯣꯛ ꯊꯥꯖꯤꯟ, 72 ꯑꯋꯥꯔꯁꯀꯤ ꯃꯅꯨꯡꯗ ꯍꯣꯁꯇꯦꯖꯦꯁ ꯂꯣꯏꯅ ꯗꯤꯜ ꯇꯧꯕ, ꯑꯁꯤꯕꯁꯨ ꯁꯤꯟꯗꯣꯛ ꯁꯤꯟꯖꯤꯟ ꯇꯧꯕ, ꯐꯤꯂꯤꯁꯇꯤꯅꯤ ꯃꯤ ꯐꯥꯗꯅ ꯂꯩꯈꯤꯕꯁꯨ ꯊꯥꯗꯣꯔꯛꯄ ꯏꯖꯔꯥꯌꯦꯜꯒꯤ ꯇꯔꯞꯇꯒꯤ, ꯑꯗꯨꯒ ꯒꯥꯖꯥꯗ ꯏꯟꯚꯦꯁ ꯇꯧꯕ, ꯒꯥꯖꯥꯁꯤ ꯅꯧꯅ ꯁꯦꯝꯒꯠꯄ, ꯃꯗꯩꯗꯤ ꯅꯣꯡꯃꯒꯤ ꯗꯤꯟꯗ ꯇ꯭ꯔꯛ 600 ꯆꯪꯂꯛꯄ, ꯃꯗꯩꯗꯤ ꯁꯤꯒꯤ ꯒꯣꯔꯃꯦꯟꯁꯤꯗ ꯍꯃꯥꯁꯀꯤ ꯁꯤꯒꯤ ꯅꯧꯅ ꯍꯧꯖꯤꯛꯀꯤ ꯁꯦꯝꯂꯛꯀꯗꯧꯔꯤꯁꯤꯗ ꯍꯃꯥꯁꯀꯤ ꯈꯨꯠ ꯌꯥꯎꯗꯕ, ꯃꯗꯩ ꯁꯤ ꯄꯨꯝꯅꯃꯛꯁꯤ, ꯑꯦꯗꯃꯤꯅꯤꯁꯇ꯭ꯔꯦꯁꯟ ꯄꯨꯝꯅꯃꯛꯁꯤ ꯗꯣꯅꯥꯜꯗ ꯇ꯭ꯔꯝꯞꯅ ꯂꯣꯏꯅ ꯌꯦꯡꯕ, ꯑꯗꯩꯗꯤ ꯕ꯭ꯔꯤꯇꯟꯒꯤ ꯍꯥꯟꯅꯒꯤ ꯇꯣꯅꯤ ꯕ꯭ꯂꯦꯌꯔ ꯍꯥꯏꯅ ꯍꯥꯟꯅꯒꯤ ꯕ꯭ꯔꯤꯇꯦꯟꯒꯤ ꯄ꯭ꯔꯦꯁꯤꯗꯦꯟ ꯑꯣꯏꯔꯝꯕ ꯑꯗꯨꯅ ꯒꯥꯖꯥꯁꯤ ꯆꯂꯥꯏꯕ, ꯁꯤꯒꯨꯝꯕ ꯋꯥ ꯃꯌꯥꯝ ꯑꯃ ꯃꯅꯨꯡꯁꯤꯗ ꯄꯣꯂꯤꯇꯤꯛꯁꯁꯦ꯫ ꯑꯗꯨ ꯒꯥꯖꯥꯁꯤꯗ ꯍꯧꯖꯤꯛ ꯑꯣꯏꯔꯤꯁꯤ ꯀꯔꯤꯅꯣ ꯍꯥꯏꯕꯗ, ꯅꯦꯠꯖꯔꯤꯝ ꯀꯣꯔꯤꯗꯣꯔꯁꯤ ꯄꯨꯔꯥ ꯂꯧꯁꯤꯟꯈ꯭ꯔꯦ꯫ ꯐꯨꯜ ꯒꯥꯖꯥ IDFꯀꯤ ꯍꯧꯖꯤꯛ ꯀꯟꯇ꯭ꯔꯣꯜꯗꯅꯤ꯫ ꯁꯥꯎꯠꯁꯤꯗ ꯈꯛꯇꯅꯤ ꯍꯧꯖꯤꯛ ꯀꯟꯇ꯭ꯔꯣꯜ ꯇꯧꯗ꯭ꯔꯤꯁꯦ꯫ ꯁꯥꯎꯠꯁꯤꯗꯅ ꯀꯔꯤꯒꯤ ꯀꯟꯇ꯭ꯔꯣꯜ ꯇꯧꯗ꯭ꯔꯤꯕꯅꯣ ꯍꯥꯏꯕꯗ, ꯁꯥꯎꯠꯁꯤꯗ ꯂꯣꯏꯅ ꯒꯥꯖꯥꯒꯤ ꯃꯤ ꯃꯈꯩꯁꯦ ꯂꯣꯏꯅ ꯁꯥꯎꯠꯁꯤꯗ ꯔꯥꯐꯥ ꯕꯣꯔꯗꯔꯁꯤꯗ ꯂꯣꯏꯅ ꯆꯪꯂꯛꯇꯨꯅ ꯂꯩꯈ꯭ꯔꯦ ꯍꯧꯖꯤꯛꯇ꯫ ꯅꯍꯤꯒꯤ ꯄꯥꯎꯅꯤ, ꯒꯥꯖꯥꯗ ꯃꯤ 11 ꯁꯤ ꯉꯁꯤꯁꯨ ꯐꯤꯂꯤꯁꯇꯤꯅꯤ ꯃꯤ 11 ꯁꯍꯤꯗ ꯑꯣꯏ ꯅꯍꯤꯒꯤ ꯒꯥꯖꯥꯗ꯫ ꯏꯖꯔꯥꯌꯦꯜ ꯀꯥꯠꯖꯅ ꯍꯥꯏꯔꯤꯁꯤꯅꯕꯨ ꯒꯥꯖꯥꯗ ꯂꯩꯔꯤꯕ ꯃꯤꯑꯣꯏ ꯄꯨꯝꯅꯃꯛ ꯊꯥꯗꯣꯛꯇꯨꯅ ꯆꯠꯈ꯭ꯔꯣ꯫ ꯊꯥꯗꯣꯛꯇꯨꯅ ꯆꯠꯇꯕꯤꯗ ꯇꯨꯡꯗ ꯏꯖꯔꯥꯌꯦꯜꯒꯤ ꯇꯔꯞꯇꯒꯤ ꯑꯦꯛꯁꯟ ꯂꯧꯔꯛꯄꯗ, ꯖꯣ ꯁꯤꯕ ꯈꯣꯠꯄꯗ ꯑꯗꯨ ꯂꯣꯏꯅ ꯇꯦꯔꯣꯔꯤꯁ ꯗꯤꯀ꯭ꯂꯦꯌꯔ ꯇꯧꯅꯤ ꯁꯤꯅꯤ꯫ ꯑꯗꯨ ꯅꯦꯠꯖꯔꯤꯝ ꯀꯣꯔꯤꯗꯣꯔꯗ ꯃꯈꯣꯏꯅ ꯊꯠꯆꯜꯂꯒ ꯃꯤꯁꯤ ꯀꯝꯅ ꯆꯠꯀꯗꯧꯔꯤꯁꯦ? ꯅꯦꯠꯖꯔꯤꯝ ꯀꯣꯔꯤꯗꯣꯔꯁꯤ ꯁꯥꯎꯠ ꯒꯥꯖꯥꯒꯤꯒ ꯒꯥꯖꯥꯒꯤꯒ ꯃꯔꯛꯇ ꯊꯠꯄ ꯂꯝꯕꯤꯅꯦꯕ꯫ ꯑꯁꯤ ꯃꯈꯣꯏꯒꯤ ꯀꯟꯇ꯭ꯔꯣꯜꯗꯅꯦꯕ꯫ ꯑꯗꯨ ꯁꯤꯗ ꯂꯣꯏꯅꯃꯛꯇ ꯍꯦꯟꯅ ꯏꯝꯄꯣꯔꯇꯦꯟ ꯍꯥꯏꯕꯨ ꯑꯩꯈꯣꯏꯒꯤ ꯏꯁꯂꯥꯃꯤꯛ ꯀꯟꯇ꯭ꯔꯤ ꯃꯈꯩꯁꯤꯗꯤ ꯂꯣꯏꯅ ꯆꯨꯞ ꯃꯥꯔꯤꯈ꯭ꯔꯦ꯫ ꯀꯇꯔꯅ welcome ꯇꯧꯔꯛꯏ, ꯑꯊꯨꯕꯗ ꯁꯤꯁꯐꯥꯌꯔ ꯇꯧꯕꯅꯗꯤ ꯐꯩ, ꯐꯖꯕ ꯋꯥꯐꯝꯅꯤ ꯗꯣꯅꯥꯜꯗ ꯇ꯭ꯔꯝꯞꯅ ꯄꯨꯔꯛꯏꯁꯦ ꯍꯥꯏꯅ꯫ ꯑꯗꯨꯝ ꯇꯧꯗꯅ ꯑꯩꯈꯣꯏꯒꯤ ꯁꯤꯗ ꯂꯩꯔꯤꯕ ꯃꯤꯗꯜ ꯏꯁꯇ ꯂꯩꯔꯤꯕ ꯀꯟꯇ꯭ꯔꯤ ꯄꯨꯝꯅꯃꯛꯅ ꯍꯧꯖꯤꯛꯀꯤ ꯗꯣꯅꯥꯜꯗ ꯇ꯭ꯔꯝꯞꯅ ꯄꯨꯔꯛꯏꯕ ꯋꯥꯐꯝꯁꯦ ꯂꯣꯏꯅꯃꯛꯅ ꯑꯦꯛꯁꯦꯞ ꯇꯧꯏ, ꯐꯖꯕ ꯋꯥꯅꯤ꯫ ꯑꯗꯨꯕꯨ ꯍꯃꯥꯁ ꯍꯧꯖꯤꯛ ꯐꯥꯎ ꯔꯤꯚ꯭ꯌꯨꯗꯅꯤ꯫ ꯔꯤꯚ꯭ꯌꯨ ꯍꯥꯏꯗꯤ ꯍꯟꯅ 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 ꯄꯥꯔꯤ ꯈꯣꯠꯂꯤ ꯌꯦꯡꯂꯤ ꯃꯈꯣꯏꯅ ꯉꯁꯥꯏ ꯄꯤꯔꯛꯄꯁꯦ꯫ ꯃꯁꯤꯗ ꯍꯧꯖꯤꯛ ꯂꯣꯏꯅꯃꯛꯇ ꯍꯦꯟꯅ ꯏꯝꯄꯣꯔꯇꯦꯟ ꯍꯥꯏꯕ ꯍꯧꯖꯤꯛꯀꯤ ꯃꯈꯣꯏꯒꯤ ꯒꯥꯖꯥꯒꯤ ꯃꯥꯏꯀꯩꯗ ꯃꯇꯦꯡ ꯂꯥꯛꯏꯕ ꯖꯍꯥꯖ ꯐ꯭ꯂꯣꯇꯤꯂꯥ ꯑꯁꯤ ꯍꯧꯖꯤꯛ IDFꯀꯤ ꯏꯖꯔꯥꯌꯦꯜꯒꯤ ꯅꯦꯚꯤꯒꯤ ꯇꯔꯞꯇꯒꯤ ꯐꯥꯕ ꯈꯣꯠꯄꯁꯤꯅ ꯃꯔꯝ ꯑꯣꯏꯔꯒ ꯌꯥꯝꯅ ꯆꯥꯎꯅ ꯌꯨꯔꯣꯞ ꯀꯟꯇ꯭ꯔꯤꯗ ꯏꯇꯂꯤ, ꯇꯨꯔꯀꯤ, ꯃꯣꯔꯣꯛꯀꯣ ꯑꯁꯤꯅꯆꯤꯡꯕ, ꯐ꯭ꯔꯥꯟꯁ, ꯖꯔꯃꯟ, ꯑꯃꯐꯥꯎ ꯋꯥꯠꯍꯧꯗ꯭ꯔꯕꯅꯤ꯫ ꯃꯐꯝ ꯈꯨꯗꯤꯡꯃꯛꯇꯃꯛ ꯏꯖꯔꯥꯌꯦꯜꯒꯤ ꯃꯃꯥꯏꯗ ꯇꯤꯟ ꯁꯤꯠꯆꯜꯂꯤꯕꯅꯤ ꯍꯧꯖꯤꯛ꯫ ꯄ꯭ꯔꯣꯇꯦꯁꯇꯔ ꯃꯈꯩꯅ ꯖꯦꯅꯣꯁꯥꯏꯗꯔꯅꯤ ꯍꯥꯏꯈ꯭ꯔꯕꯅꯤ ꯏꯖꯔꯥꯌꯦꯜꯁꯤꯕꯨ꯫ ꯏꯖꯔꯥꯌꯦꯜꯁꯤ ꯃꯤꯍꯠꯄꯅꯤ, ꯃꯤꯆꯝ ꯍꯠꯄ ꯃꯤꯅꯤ, ꯃꯤꯆꯝ ꯍꯠꯄ ꯁ꯭ꯇꯦꯠꯅꯤ, ꯃꯤꯆꯝ ꯍꯠꯄ ꯏꯖꯔꯥꯌꯦꯜꯅꯤ ꯍꯥꯏꯅ ꯃꯐꯝ ꯈꯨꯗꯤꯡꯗ ꯄ꯭ꯔꯣꯇꯦꯁ ꯌꯥꯝꯅ ꯆꯥꯎꯅ ꯆꯠꯊꯔꯤ ꯍꯧꯖꯤꯛꯀꯤ ꯍꯧꯖꯤꯛꯇ꯫ ꯑꯗꯨꯒ ꯂꯣꯏꯅꯅ ꯒꯥꯖꯥ ꯃꯅꯨꯡꯗ ꯂꯥꯟ ꯇꯧꯗꯕ ꯅꯠꯇꯦ, ꯑꯜ ꯀꯥꯁꯤꯝ ꯕ꯭ꯔꯤꯒꯦꯗꯅ ꯁ꯭ꯅꯥꯏꯄꯔꯅ IDF ꯑꯃ ꯀꯥꯞꯄꯒꯤ ꯚꯤꯗꯤꯑꯣ ꯂꯥꯛꯏ꯫ ꯑꯗꯨꯃꯛꯄꯨ ꯍꯧꯖꯤꯛꯐꯥꯎ ꯑꯗꯨꯒꯤ ꯋꯥꯐꯝꯗꯨ ꯊꯣꯛꯂꯛꯇ꯭ꯔꯤ ꯏꯖꯔꯥꯌꯦꯜꯒꯤ ꯇꯔꯞꯇꯒꯤ꯫ ꯑꯁꯤ ꯅꯨꯡꯉꯥꯏꯇꯕ ꯍꯥꯏꯕꯕꯨ ꯉꯁꯥꯏꯒꯤ ꯃꯊ꯭ꯋꯥꯏ ꯃꯈꯨꯠꯇ ꯍꯥꯞꯂꯒ ꯂꯥꯛꯏꯕ ꯃꯤꯑꯣꯏ ꯃꯈꯩꯗꯣ, ꯑꯗꯨꯕꯨ ꯐꯥꯎꯕ ꯏꯖꯔꯥꯌꯦꯜꯒꯤ ꯇꯔꯞꯇꯒꯤ ꯑꯁꯨꯛ ꯌꯥꯝꯅ ꯖꯨꯂꯨꯝ ꯇꯧꯔꯤꯁꯤꯗ ꯃꯈꯣꯏꯕꯨ ꯐꯥꯔꯦ ꯈꯣꯠꯂꯦꯒ ꯍꯧꯖꯤꯛ ꯑꯁꯗꯣꯗ ꯄꯣꯔꯠꯇ ꯄꯨꯗꯨꯅ ꯆꯠꯈ꯭ꯔꯦ꯫ ꯑꯁꯨꯛ ꯌꯥꯝꯅ ꯀꯩꯅꯣꯝ ꯇꯧꯔꯒꯁꯨ ꯑꯩꯈꯣꯏꯒꯤ ꯊꯪꯅꯔꯤꯕ ꯀꯟꯇ꯭ꯔꯤ ꯑꯃ ꯑꯃ ꯑꯁꯤ ꯃꯈꯩꯁꯤꯅ ꯋꯥ ꯑꯃ ꯉꯥꯡꯈꯤꯗ꯭ꯔꯤꯕꯅꯤ ꯏꯖꯔꯥꯌꯦꯜꯒꯤ ꯑꯦꯒꯦꯟꯁꯇ꯫ ꯑꯃꯐꯥꯎ ꯉꯥꯡꯈꯤꯗ꯭ꯔꯤꯕꯅꯤ꯫ ꯃꯈꯣꯏꯅ ꯂꯥꯛꯏꯗꯨ ꯒꯥꯖꯥ ꯂꯧꯒꯦ ꯍꯥꯏꯅ ꯂꯥꯛꯏꯕ ꯅꯠꯇꯕ꯫ ꯃꯈꯣꯏꯅ ꯂꯥꯛꯏꯗꯣ ꯒꯥꯖꯥꯒꯤ ꯃꯇꯦꯡꯒꯤꯗꯃꯛꯇ ꯂꯥꯛꯏꯕꯅꯦꯕ꯫ ꯒꯥꯖꯥꯒꯤ ꯑꯦꯇꯤ ꯃꯤꯁꯀꯤꯟ, ꯆꯔꯥ ꯍꯦꯜꯂꯤꯕ, ꯅꯥꯗꯅ ꯌꯦꯛꯇꯅ ꯍꯤꯗꯥꯛ ꯐꯪꯗ꯭ꯔꯤꯕ ꯑꯗꯨ ꯃꯈꯩꯒꯤ ꯃꯇꯦꯡꯗ ꯂꯥꯛꯏꯕꯅꯦꯕ꯫ ꯄꯨꯔꯥ ꯋꯥꯔ ꯀ꯭ꯔꯥꯏꯝ ꯍꯥꯏꯕꯗꯨꯕꯨ ꯍꯥꯏꯗꯤ ꯍꯦꯟꯅ ꯋꯥꯔ ꯀ꯭ꯔꯥꯏꯝ ꯑꯣꯏꯅꯤꯡꯉꯥꯏ ꯂꯩꯈꯤꯗ꯭ꯔꯕꯅꯤ꯫ ꯃꯈꯣꯏꯗꯣ ꯈꯨꯠꯁꯨ ꯈꯨꯠꯂꯥꯏ ꯄꯨꯗꯨꯅ ꯂꯥꯛꯏꯕ ꯅꯠꯇꯕ, ꯆꯥꯅꯤꯡꯉꯥꯏ ꯊꯛꯅꯤꯡꯉꯥꯏ ꯃꯗꯠ ꯄꯨꯔꯒ ꯂꯥꯛꯏꯕꯅꯦꯕ ꯐꯤꯂꯤꯁꯇꯤꯅꯤ ꯃꯩꯒꯤꯗꯃꯛꯇ ꯃꯈꯣꯏ ꯃꯈꯩꯗꯣ꯫ ꯑꯗꯣ ꯍꯧꯖꯤꯛ ꯃꯈꯣꯏ ꯄꯣꯔꯠꯇꯅꯤ꯫ ꯑꯗꯨꯒꯤ ꯃꯇꯨꯡꯗ ꯃꯈꯣꯏ ꯃꯊꯛꯇ ꯀꯔꯤ ꯀꯥꯅꯨꯟꯒꯤ ꯃꯨꯇꯥꯕꯤꯛ ꯀꯔꯤ ꯆꯠꯊꯔꯛꯄꯅꯣ ꯑꯗꯨꯒꯤ ꯄꯥꯎꯗꯨꯁꯨ ꯊꯣꯛꯆꯔꯁꯅꯨ, ꯑꯗꯨꯒ ꯇꯥꯔꯁꯤ꯫ ꯑꯗꯨꯒ ꯍꯧꯖꯤꯛꯀꯤ ꯗꯣꯅꯥꯜꯗ ꯇ꯭ꯔꯝꯞꯅ ꯄꯨꯔꯛꯏꯕ ꯄꯣꯏꯟꯠ ꯃꯈꯩꯁꯤꯗ ꯐꯖꯕ ꯄꯣꯏꯟꯠ ꯈꯔ ꯑꯃ ꯌꯥꯎꯔꯤ, ꯑꯗꯨꯗꯩꯗꯤ ꯐꯖꯗꯕ ꯄꯣꯏꯟꯠ ꯈꯔ ꯑꯃꯒ ꯌꯥꯎꯔꯤ꯫ ꯂꯩꯅꯤꯡꯉꯦ ꯂꯩꯌꯨ, ꯂꯩꯅꯤꯡꯗ꯭ꯔ ꯊꯣꯛꯈꯣ, ꯁꯤꯒꯨꯝꯕ ꯋꯥꯍꯩ ꯈꯔꯁꯨ ꯌꯥꯎꯔꯤ ꯐꯤꯂꯤꯁꯇꯤꯅꯤꯒꯤꯗꯃꯛꯇ꯫ ꯑꯗꯨꯗꯩꯗꯤ ꯑꯗꯨꯒꯤ ꯁꯔꯀꯥꯔꯗꯨꯗ, ꯁꯔꯀꯥꯔꯗꯨꯅꯕꯨ ꯑꯔꯕ ꯀꯟꯇ꯭ꯔꯤ ꯃꯈꯩꯅ ꯆꯂꯥꯏꯗꯕ, ꯃꯈꯣꯏꯅ ꯆꯂꯥꯏꯕ, ꯌꯨꯔꯣꯞ ꯑꯃꯁꯨꯡ ꯑꯃꯦꯔꯤꯀꯥꯅ ꯆꯂꯥꯏꯕ, ꯍꯧꯖꯤꯛꯀꯤ ꯅꯧꯅ ꯒꯥꯖꯥ ꯁꯦꯝꯒꯠꯂꯛꯄ, ꯑꯗꯨꯗꯩꯗꯤ ꯇꯂꯞ ꯇꯂꯞ ꯂꯥꯟ ꯂꯦꯞꯄꯗꯤ ꯇꯂꯞ ꯇꯂꯞ ꯀꯔꯤꯒꯤ ꯄꯨꯝꯊꯣꯛ ꯊꯣꯛꯈꯤꯅꯤꯕꯅꯤ IDF, ꯇꯂꯞ ꯇꯂꯞ IDF ꯊꯣꯛꯄ, ꯁꯤꯒꯨꯝꯕ ꯋꯥꯀꯤꯌꯥ ꯃꯌꯥꯝ ꯌꯥꯎꯔꯦꯕ꯫ ꯑꯗꯨꯒꯤ ꯋꯥꯀꯤꯌꯥ ꯃꯈꯩꯗꯣ ꯍꯣꯔꯦꯟ ꯑꯗꯨꯇꯒꯤ ꯂꯤꯁꯇꯨ ꯑꯣꯏꯅ ꯄꯔꯦꯡ ꯑꯣꯏꯅ ꯍꯣꯔꯦꯟ ꯂꯧꯔꯥꯎ ꯃꯆꯥꯒꯤ ꯄꯥꯎꯗ ꯄꯥꯊꯔꯛꯀꯦ꯫ ꯍꯧꯖꯤꯛꯀꯤꯗꯤ ꯁꯤ ꯌꯧꯕ ꯈꯛꯇꯅꯤ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫